ꯍ꯭ꯌꯨꯃꯦꯟ ꯔꯥꯏꯠꯁ ꯀꯃꯤꯁꯟꯒꯤ ꯄꯥꯟꯗꯝꯗꯤ ꯃꯅꯤꯄꯨꯔꯗ ꯂꯩꯔꯤꯕ ꯐꯨꯔꯨꯞ ꯈꯨꯗꯤꯡꯃꯛꯀꯤ ꯃꯠꯂꯤꯕ ꯔꯥꯏꯠꯁꯤꯡ ꯐꯪꯍꯟꯕ ꯍꯥꯏꯕꯁꯤꯅꯤ ꯍꯥꯏꯅ ꯀꯥꯡꯖꯝ ꯈꯒꯦꯟꯗ꯭ꯔꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯁꯤꯟꯗꯨꯅ ꯏꯝꯄꯦꯔꯤꯌꯦꯜ ꯍꯣꯜ ꯍꯣꯇꯦꯜ ꯀ꯭ꯂꯥꯁꯤꯛ ꯒ꯭ꯔꯥꯟꯗꯇ ꯄꯥꯡꯊꯣꯛꯈꯤꯕ 77ꯂꯛꯁꯨꯕ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒ ꯃꯔꯤ ꯂꯩꯅꯅ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯗꯦꯃꯣꯀ꯭ꯔꯦꯁꯤ ꯆꯠꯄ ꯂꯩꯕꯥꯛꯇꯗꯤ ꯍ꯭ꯌꯨꯃꯦꯟ ꯔꯥꯏꯠꯁ ꯍꯥꯏꯕꯁꯤ ꯌꯥꯝꯅ ꯃꯔꯨ ꯑꯣꯏ꯫ ꯍ꯭ꯌꯨꯃꯦꯟ ꯔꯥꯏꯠꯁ ꯆꯞ ꯆꯥꯅ ꯐꯪꯍꯟꯅꯕꯒꯤꯗꯃꯛ ꯄꯨꯛꯆꯦꯜ ꯁꯦꯡꯅ ꯊꯕꯛ ꯇꯧꯕ ꯆꯪꯏ꯫ ꯄꯨꯛꯆꯦꯜ ꯁꯦꯡꯗ꯭ꯔꯕꯗꯤ ꯊꯕꯛ ꯈꯨꯗꯤꯡꯃꯛ ꯑꯣꯏꯊꯣꯛꯂꯣꯏ꯫ ꯑꯃꯔꯣꯝꯗ ꯉꯁꯤ ꯉꯁꯤꯃꯛ ꯍ꯭ꯌꯨꯃꯦꯟ ꯔꯥꯏꯠꯁ ꯚꯥꯏꯑꯣꯂꯦꯁꯟ ꯇꯧꯕꯒꯤ ꯆꯥꯡ ꯌꯥꯝꯅ ꯋꯥꯡꯂꯦ꯫ ꯃꯁꯤ ꯊꯣꯛꯍꯟꯗꯅꯕ ꯀꯃꯤꯁꯟꯒꯤ ꯃꯥꯏꯀꯩꯗꯒꯤ ꯑꯗꯨꯛꯀꯤ ꯃꯇꯤꯛ ꯊꯋꯥꯏ ꯌꯥꯎꯅ ꯍꯣꯠꯅꯔꯤ ꯍꯥꯏꯕ ꯋꯥꯐꯝ ꯊꯝꯂꯛꯂꯤ꯫ ꯂꯣꯏꯅꯅ ꯃꯅꯤꯄꯨꯔꯗ ꯀꯥꯡꯂꯨꯞꯀꯤ ꯏꯔꯥꯡꯅ ꯃꯔꯝ ꯑꯣꯏꯔꯒ ꯅꯦꯁꯅꯦꯜ ꯍꯥꯏꯋꯦꯁꯤꯡꯗ ꯆꯠꯊꯣꯛ ꯆꯠꯁꯤꯟ ꯌꯥꯗ꯭ꯔꯤꯕ ꯑꯁꯤꯒꯤ ꯃꯇꯥꯡꯗ ꯈ꯭ꯋꯥꯏꯗꯒꯤ ꯂꯥꯏꯕꯛ ꯊꯤꯔꯤꯕꯗꯤ ꯃꯩꯇꯩ ꯀꯥꯡꯂꯨꯞꯀꯤ ꯃꯤꯑꯣꯏ ꯑꯃꯠꯇꯅ ꯂꯝꯕꯤ ꯆꯠꯊꯣꯛ ꯆꯠꯁꯤꯟ ꯌꯥꯗꯕꯒꯤ ꯃꯇꯥꯡꯗ ꯀꯃꯤꯁꯟꯗ ꯀꯝꯄ꯭ꯂꯦꯟ ꯑꯃꯠꯇ ꯊꯥꯒꯠꯄ ꯂꯩꯇꯦ ꯍꯥꯏꯅꯁꯨ ꯃꯍꯥꯛꯅ ꯅꯨꯡꯅꯥꯡꯕ ꯐꯣꯡꯗꯣꯔꯛꯂꯤ꯫ MD ꯖꯤꯌꯥꯎꯔ ꯔꯍꯃꯟ, Assistant Registrar, Manipur Human Rights Commissionꯅ ꯑꯩꯈꯣꯏꯒꯤ ꯄꯥꯎꯃꯤꯗ ꯐꯣꯡꯗꯣꯔꯛꯄꯗ, ꯍ꯭ꯌꯨꯃꯦꯟ ꯔꯥꯏꯠꯁ ꯑꯁꯤ ꯁꯦꯅꯤꯌꯔ ꯁꯤꯇꯤꯖꯟꯁꯤꯡꯗꯅ ꯍꯦꯟꯅ ꯃꯔꯨ ꯑꯣꯏꯕ ꯃꯔꯝꯅ ꯇꯣꯉꯥꯟ ꯇꯣꯉꯥꯟꯕ ꯃꯐꯝꯗ ꯂꯩꯔꯤꯕ ꯑꯣꯜ ꯍꯣꯝꯁꯤꯡꯗ ꯍꯛꯊꯦꯡꯅꯅ ꯆꯠꯇꯨꯅ MHRCꯒꯤ ꯃꯤꯠꯌꯦꯡ ꯃꯈꯥꯗ ꯃꯈꯣꯏꯒꯤꯗꯃꯛ ꯆꯞ ꯆꯥꯕ ꯆꯥꯛꯊꯨꯡꯁꯤꯡ ꯐꯪꯍꯟꯅꯕ ꯂꯦꯞꯄ ꯂꯩꯇꯅ ꯍꯣꯠꯅꯔꯤ ꯍꯥꯏꯕ ꯋꯥꯐꯝ ꯊꯝꯂꯛꯈꯤ꯫ ꯉꯁꯤꯒꯤ ꯊꯧꯔꯝ ꯑꯗꯨꯗ ꯈꯥꯏꯗꯦꯝ money, former acting chairperson, Manipur Human Rights Commission, Ngangbam Nongyai, former member, Manipur Human Rights Commissionꯁꯨ ꯁꯔꯨꯛ ꯌꯥꯈꯤ꯫ ꯍ꯭ꯌꯨꯃꯦꯟ ꯔꯥꯏꯠ ꯗꯤꯐꯦꯟꯗꯔ ꯃꯌꯥꯝꯁꯤꯅ ꯁꯨꯄ꯭ꯔꯤꯝ ꯀꯣꯔꯠꯇ ꯊꯥꯕ ꯌꯥꯏ, ꯑꯣꯔ ꯅꯦꯁꯅꯦꯜ ꯍ꯭ꯌꯨꯃꯦꯟ ꯔꯥꯏꯠ ꯀꯃꯤꯁꯟꯗ ꯊꯥꯕ ꯌꯥꯏ꯫ ꯃꯁꯤ ꯀꯔꯤꯒꯨꯝꯕ ꯑꯩꯈꯣꯏꯒꯤ ꯀꯝꯃ꯭ꯌꯨꯅꯤꯇꯤꯕꯨ ꯁꯨꯃꯥꯏꯅ ꯇꯧꯅ ꯗꯤꯁꯀ꯭ꯔꯤꯃꯤꯅꯦꯠ ꯇꯧꯕꯤꯅꯣ ꯍꯥꯏꯕ꯫ ꯃꯁꯤ ꯑꯩꯅ ꯍꯥꯏꯖꯔꯤꯁꯦ ꯄꯥꯔꯇꯤꯀꯨꯂꯔꯂꯤ ꯃꯩꯇꯩꯗ ꯅꯠꯇꯦ, ꯑꯁꯣꯝꯗ ꯑꯇꯣꯞꯄ ꯀꯝꯃ꯭ꯌꯨꯅꯤꯇꯤꯁꯨ ꯃꯣꯏꯁꯨ ꯑꯋꯥꯕ, ꯃꯣꯏꯒꯤ ꯔꯥꯏꯠ ꯃꯥꯡꯕ ꯃꯌꯥꯝ ꯂꯩꯔꯝꯒꯅꯦꯕ꯫ ꯃꯗꯨ ꯃꯌꯥꯝꯗꯨ ꯂꯣꯏꯅꯃꯛ ꯇꯥꯁꯤꯜꯂꯀꯥꯟꯗ ꯑꯩꯈꯣꯏꯒꯤ ꯍ꯭ꯌꯨꯃꯦꯟ ꯔꯥꯏꯠ, ꯃꯤꯑꯣꯏꯕ ꯑꯃꯒꯤ ꯐꯪꯐꯝ ꯊꯣꯛꯄ ꯍꯛꯁꯤꯡꯗꯣ ꯀꯝꯃ꯭ꯌꯨꯅꯤꯇꯤ ꯈꯨꯗꯤꯡꯃꯛꯇ ꯐꯪꯍꯟꯕ ꯗꯔꯀꯥꯔ ꯑꯣꯏ ꯍꯥꯏꯕ ꯀꯟꯁꯦꯞꯇꯨꯅꯦꯕ ꯑꯩꯈꯣꯏꯅ ꯊꯝꯃꯤꯁꯦ꯫ ꯃꯅꯤꯄꯨꯔ ꯍ꯭ꯌꯨꯃꯦꯟ ꯔꯥꯏꯠ ꯀꯃꯤꯁꯟꯒꯤ ꯀꯟꯁꯦꯞꯇꯤ ꯃꯅꯤꯄꯨꯔ ꯂꯩꯕ ꯖꯥꯇꯤ ꯈꯨꯗꯤꯡꯃꯛ ꯆꯞ ꯃꯥꯟꯅꯩ, ꯃꯣꯏꯒꯤ ꯖꯥꯇꯤ ꯈꯨꯗꯤꯡꯃꯛꯀꯤ ꯃꯥꯡꯉꯤꯕ ꯔꯥꯏꯠꯁꯤꯡꯗꯣ ꯑꯗꯨ ꯐꯪꯍꯟꯕ꯫ ꯑꯩꯈꯣꯏꯒꯤ ꯍ꯭ꯌꯨꯃꯦꯟ ꯔꯥꯏꯠ ꯀꯃꯤꯁꯟꯅ ꯔꯤꯀꯃꯦꯟ ꯇꯧꯕ ꯃꯇꯝꯗ ꯒꯚꯔꯟꯃꯦꯟꯠꯀꯤ ꯂꯩꯔꯤꯕ ꯃꯦꯁꯤꯅꯔꯤꯁꯤꯡꯅ ꯃꯗꯨ ꯏꯝꯄ꯭ꯂꯤꯃꯦꯟꯠ ꯇꯧꯍꯟꯕ, ꯃꯗꯨ ꯃꯇꯝ ꯆꯥꯅ ꯃꯊꯧ ꯇꯧꯕ ꯗꯔꯀꯥꯔ ꯑꯣꯏ꯫ ꯑꯗꯨꯕꯨ ꯑꯩꯈꯣꯏ ꯃꯗꯨꯒꯤ ꯇꯧꯕ ꯉꯝꯗꯕꯒꯤ ꯈꯨꯗꯣꯡꯆꯥꯗꯕ ꯃꯌꯥꯝ ꯑꯃꯗꯤ ꯂꯩ꯫ ꯑꯩꯈꯣꯏꯒꯤ ꯃꯦꯁꯤꯅꯔꯤꯁꯤꯡꯁꯤꯗ ꯃꯁꯤ ꯑꯩꯈꯣꯏꯒꯤ ꯁꯝꯅ ꯍꯥꯏꯔꯕꯗ ꯁꯤꯁꯇꯦꯝꯁꯤꯅ ꯍꯥꯏꯇꯥꯔꯦ, ꯁꯤꯁꯇꯦꯝꯁꯤꯗ ꯑꯩꯈꯣꯏꯅ ꯎꯕꯗ ꯑꯁꯣꯏꯕ ꯃꯌꯥꯝ ꯑꯃꯁꯨ ꯂꯩ꯫ ꯁꯤꯁꯇꯦꯝꯗꯨꯅ ꯏꯝꯄ꯭ꯂꯤꯃꯦꯟ ꯇꯧꯗ꯭ꯔꯒꯗꯤ ꯑꯩꯈꯣꯏꯅ ꯆꯪꯉꯒ ꯐꯤꯜꯗ ꯀꯨꯝꯒꯗꯣꯏꯁꯤ ꯒꯚꯔꯟꯃꯦꯟꯠꯀꯤ ꯐꯪꯁꯅꯔꯤꯗꯨꯅꯤ꯫ ꯑꯗꯨꯅ ꯁꯤꯒꯨꯝꯕ ꯃꯌꯥꯝꯁꯤ ꯂꯩ ꯍꯥꯏꯅ ꯊꯝꯖꯒꯦ꯫ ꯑꯗꯨꯅ ꯑꯐꯕ ꯑꯩꯈꯣꯏꯒꯤ ꯃꯤꯑꯣꯏꯕ ꯑꯃ ꯑꯣꯏꯅ ꯍꯤꯡꯕꯗ ꯆꯪꯕ ꯗꯤꯒꯅꯤꯇꯤ, ꯏꯀ꯭ꯋꯦꯂꯤꯇꯤ, ꯀꯜꯆꯔꯦꯜ ꯔꯥꯏꯠ, ꯑꯗꯒꯤ ꯄꯣꯂꯤꯇꯤꯀꯦꯜ ꯔꯥꯏꯠ ꯃꯌꯥꯝꯗꯨ ꯐꯪꯉꯒ ꯌꯥꯝ ꯐꯖꯅ ꯑꯩꯈꯣꯏꯒꯤ ꯃꯤ ꯑꯃ ꯑꯣꯏꯕꯒꯤ ꯔꯥꯏꯠ ꯃꯌꯥꯝꯗꯨ ꯐꯪꯅ ꯍꯤꯡꯁꯦ ꯍꯥꯏꯇꯥꯔꯒꯗꯤ ꯊꯕꯛ ꯈꯨꯗꯤꯡꯃꯛꯇ ꯁꯤꯟꯁꯤꯌꯔꯤꯇꯤ, ꯑꯣꯅꯦꯁꯇꯤ, ꯒꯚꯔꯟꯃꯦꯟꯠꯀꯤ ꯏꯝꯄ꯭ꯂꯤꯃꯦꯟꯇꯤꯡ ꯑꯦꯖꯦꯟꯁꯤ ꯂꯩꯕ ꯐꯪꯁꯅꯔꯤ ꯃꯌꯥꯝꯁꯨ ꯊꯃꯣꯏ ꯁꯦꯡꯕ ꯑꯃ ꯆꯪꯉꯤ꯫ ꯍꯟꯗꯛꯀꯤ 77 ꯁꯨꯕ ꯏꯟꯇꯔꯅꯦꯁꯅꯦꯜ ꯍ꯭ꯌꯨꯃꯦꯟ ꯔꯥꯏꯠꯁ ꯗꯦꯒꯤ ꯊꯤꯝꯁꯦ ꯑꯋꯥꯔ ꯑꯦꯕ꯭ꯔꯤꯗꯦ ꯏꯁꯦꯟꯁꯤꯌꯦꯜꯁ ꯍꯥꯏꯕ, ꯍꯥꯏꯗꯤ ꯕꯦꯁꯤꯛ ꯍ꯭ꯌꯨꯃꯦꯟ ꯔꯥꯏꯠ, ꯏꯁꯝ ꯁꯝꯅ ꯍꯥꯏꯔꯕꯗ ꯐꯨꯗ, ꯋꯥꯇꯔ, ꯃꯔꯨꯑꯣꯏꯕ ꯍ꯭ꯌꯨꯃꯦꯟꯁꯤꯡꯗ ꯐꯪꯒꯗꯕ ꯕꯦꯁꯤꯛ ꯔꯥꯏꯠꯁꯤꯡꯁꯤ, ꯃꯁꯤꯒꯤ ꯀꯣꯔ ꯚꯦꯂꯨ, ꯍ꯭ꯌꯨꯃꯦꯟ ꯔꯥꯏꯠꯁꯀꯤ ꯀꯣꯔ ꯚꯦꯂꯨ ꯃꯌꯥꯝꯁꯤ ꯅꯧꯍꯧꯅ ꯅꯤꯡꯁꯤꯡꯕ ꯑꯣꯏꯅ ꯍꯟꯗꯛꯀꯤ ꯊꯤꯝꯁꯤ ꯁꯤꯗ ꯕꯦꯁ ꯇꯧꯔꯒ ꯍ꯭ꯌꯨꯃꯦꯟ ꯔꯥꯏꯠꯁ ꯗꯦꯁꯤ ꯄꯥꯡꯊꯣꯛꯄꯅꯦꯕ꯫ ꯑꯗꯨꯅ ꯃꯅꯤꯄꯨꯔꯗꯁꯨ ꯃꯅꯤꯄꯨꯔ ꯍ꯭ꯌꯨꯃꯦꯟ ꯔꯥꯏꯠ ꯀꯃꯤꯁꯟꯅ ꯁꯤꯟꯗꯨꯅ ꯑꯁꯤꯒꯨꯝꯕ ꯊꯧꯔꯝ ꯑꯁꯦ ꯉꯁꯤ ꯑꯩꯈꯣꯏꯅ ꯃꯁꯤꯗꯩꯗ ꯁ꯭ꯇꯦꯛꯍꯣꯜꯗꯔ ꯃꯌꯥꯝ, ꯍꯥꯏꯗꯤ ꯄꯨꯂꯤꯁ ꯄꯔꯁꯅꯦꯜ ꯌꯥꯎꯔꯦ, ꯁꯣꯁꯤꯌꯦꯜ ꯋꯦꯜꯐꯤꯌꯔ ꯗꯤꯄꯥꯔꯠꯃꯦꯟ, ꯑꯇꯣꯞꯄ ꯂꯥꯏꯟ ꯗꯤꯄꯥꯔꯠꯃꯦꯟ ꯃꯌꯥꯝ, ꯑꯁꯤꯒ ꯂꯣꯏꯅꯅ ꯁꯤꯚꯤꯜ ꯁꯣꯁꯥꯏꯇꯤꯁ, ꯑꯗꯒꯤ human right defenders, senior citizen, advocate, academician, all stakeholders ꯃꯌꯥꯝꯁꯦ ꯌꯥꯝ ꯆꯥꯎꯅ ꯄꯥꯡꯊꯣꯛꯄ ꯉꯝꯗ꯭ꯔꯁꯨ ꯃꯌꯥꯝꯗ ꯑꯦꯋꯦꯌꯔ ꯑꯣꯏꯕ ꯌꯥꯕ ꯂꯦꯚꯦꯜꯗ ꯑꯗꯨꯃꯥꯏꯅ ꯁꯤꯟꯖꯕꯅꯤ ꯉꯁꯤꯁꯦ꯫